ꯀꯅꯥꯒꯨꯝꯕꯤ ꯑꯃꯅꯕꯨ ꯊꯃꯣꯏ ꯁꯦꯡꯅ ꯄꯠꯇꯠꯈꯩ ꯅꯨꯡꯁꯤꯅꯖꯔꯗꯤ ꯃꯤꯗꯒꯤ ꯂꯥꯏꯗꯒꯤ ꯆꯪꯗꯨꯅ ꯀꯥꯏꯅꯅꯕ ꯊꯥꯗꯠꯅꯕ ꯁꯤꯜꯂꯤ ꯍꯥꯏꯕꯗꯨꯅꯤ꯫ ꯊꯧꯌꯥꯡꯕꯒ ꯂꯣꯏꯅꯔꯛꯄꯗꯒꯤ ꯂꯨꯁꯤꯒꯤ ꯀꯦꯔꯦꯛꯇꯔ ꯑꯃꯗꯤ ꯕꯤꯍꯦꯕꯤꯌꯔꯗ ꯑꯍꯣꯡꯕ ꯃꯌꯥꯝ ꯑꯃ ꯂꯥꯛꯏ꯫ ꯑꯍꯣꯡꯕꯁꯤꯡ ꯑꯁꯤ ꯑꯌꯥꯝꯕꯅ ꯑꯐꯕꯔꯣꯝꯗ ꯉꯥꯛꯇꯅꯤ꯫ ꯃꯤ ꯇꯤꯟꯅꯕ ꯍꯩꯕ, ꯋꯥ ꯐꯖꯅ ꯉꯥꯡꯕ ꯁꯤꯅꯆꯤꯡꯕ ꯃꯌꯥꯝꯁꯤ ꯑꯐꯕꯔꯣꯝꯗ ꯊꯥꯕ ꯌꯥꯏ꯫ ꯇꯧꯕꯇꯕꯨ ꯍꯧꯖꯤꯛꯀꯤ ꯃꯇꯝꯁꯤꯗ ꯍꯥꯗꯣꯛꯄ ꯍꯥꯏꯕꯁꯤꯃꯗꯤ ꯑꯄꯪꯕ ꯁꯥꯖꯠ ꯇꯥꯕ ꯃꯇꯥꯡꯁꯨ ꯑꯗꯨꯃꯛ ꯌꯥꯎꯗꯕ ꯅꯠꯇꯦ꯫ ꯂꯨꯁꯤꯒꯤ ꯑꯍꯣꯡꯕ ꯃꯑꯣꯡ ꯃꯇꯧꯁꯤꯅ ꯃꯔꯝ ꯑꯣꯏꯔꯒ ꯇꯤꯐꯦꯅꯤꯕꯨ ꯃꯈꯣꯏꯒꯤ ꯃꯔꯛꯇ ꯄꯨꯁꯤꯜꯂꯛꯈꯤꯕꯅꯤ꯫ ꯀꯔꯤꯒꯨꯝꯕ ꯍꯥꯟꯅꯒꯤ ꯂꯨꯁꯤꯗ ꯑꯣꯏꯔꯝꯂꯕꯗꯤ ꯇꯤꯐꯦꯅꯤꯕꯨ ꯄꯨꯁꯤꯜꯂꯛꯄꯗꯤ ꯂꯥꯏꯔꯗꯅ ꯃꯈꯣꯏꯒꯤ ꯑꯀꯣꯏꯕꯗ ꯃꯃꯤ ꯐꯥꯎꯕ ꯇꯥꯍꯟꯒꯗꯕ ꯅꯠꯇꯦ꯫ ꯇꯤꯐꯦꯅꯤꯕꯨ ꯃꯈꯣꯏꯒꯤ ꯃꯔꯛꯇ ꯄꯨꯁꯤꯜꯂꯛꯄ ꯑꯁꯤ ꯈ꯭ꯋꯥꯏꯗꯒꯤ ꯍꯨꯒꯤ ꯃꯁꯛ ꯑꯃ ꯑꯣꯏꯔꯛꯀꯅꯤ ꯍꯥꯏꯕꯁꯤ ꯀꯅꯥꯅꯁꯨ ꯈꯜꯂꯨꯗꯕꯅꯤ꯫ ꯍꯥꯏꯅꯕ ꯂꯩꯕꯗꯨꯅꯤ ꯇꯨꯃꯤꯟꯅ ꯂꯩꯒꯟꯕ ꯃꯤꯁꯤ ꯂꯥꯏꯗꯦ ꯍꯥꯏꯅ꯫ ꯑꯅꯟꯒꯤ ꯕꯔꯊꯗꯦ ꯅꯨꯃꯤꯠꯇꯨꯁꯨ ꯂꯨꯁꯤꯒ ꯊꯧꯌꯥꯡꯕꯒꯗꯨ ꯄꯨꯟꯅ ꯑꯗꯨꯛꯀꯤ ꯃꯇꯤꯛ ꯂꯥꯡꯃꯤꯟꯅꯔꯝꯃꯤ꯫ ꯔꯤꯜꯁ ꯅꯝꯕꯤ ꯁꯥꯟꯅꯗꯨꯅ ꯅꯣꯛꯇꯅ ꯈꯦꯗꯅ ꯑꯗꯨꯛꯀꯤ ꯃꯇꯤꯛ ꯍꯔꯥꯎꯅ ꯂꯩꯔꯝꯃꯤ꯫ ꯃꯃꯥꯟꯅꯕꯤꯁꯤꯡꯗꯨꯁꯨ ꯄꯨꯟꯅ ꯑꯗꯨꯝ ꯃꯈꯣꯏꯒ ꯅꯣꯛꯈꯦꯗꯨꯅ ꯂꯩꯕꯅꯤ꯫ ꯇꯤꯐꯦꯅꯤꯗꯨ ꯃꯊꯟꯇ ꯈꯔ ꯊꯥꯞꯂꯞꯅ ꯃꯈꯣꯏꯅ ꯂꯩꯔꯤꯕꯗꯨ ꯌꯦꯡꯗꯨꯅ ꯂꯩ꯫ ꯑꯅꯟꯗꯨ ꯀꯗꯣꯝꯗꯒꯤꯅꯣ ꯈꯪꯗꯦ ꯇꯤꯐꯦꯅꯤꯒꯤ ꯅꯥꯀꯟꯗꯨꯗ ꯂꯦꯞꯂꯔꯦ ꯑꯗꯨꯒ ꯍꯥꯏꯔꯛꯏ, "ꯊꯃꯣꯏꯗ ꯑꯅꯥꯕ ꯐꯥꯎꯕ꯭ꯔꯣ?" ꯇꯤꯐꯦꯅꯤꯗꯨ ꯈꯪꯌꯦꯡ ꯌꯦꯡꯊꯣꯔꯛꯄꯗ ꯑꯅꯟ ꯑꯣꯏꯔꯝꯕꯗꯨꯗ ꯇꯧꯁꯤꯟꯅꯔꯒ ꯀꯩꯁꯨꯝ ꯈꯟꯗꯕ ꯁꯥꯔꯒ ꯍꯥꯏꯔꯛꯏ, "ꯀꯔꯤꯅꯣ ꯍꯥꯏꯁꯦ? ꯑꯩ ꯒ꯭ꯌꯥꯟ ꯇꯥꯗꯦꯕꯣ ꯗꯗꯥꯅ ꯍꯥꯏꯗꯣ." ꯑꯅꯟꯅ ꯅꯣꯛꯂꯒ ꯍꯥꯏꯔꯛꯏ, "ꯇꯥꯔꯤ ꯄꯣꯠꯅꯤ, ꯅꯪꯅ ꯇꯥꯗꯕ ꯁꯥꯕꯒꯤ ꯋꯥꯅꯤ꯫ ꯅꯪꯅ ꯅꯠꯇꯦ, ꯑꯩꯁꯨ ꯁꯥꯊꯤꯅ ꯅꯥꯔꯤꯕꯅꯤ꯫ ꯅꯪꯒ ꯊꯧꯌꯥꯡꯕꯒ ꯍꯥꯟꯅ ꯃꯔꯤ ꯂꯩꯅꯔꯝꯕ ꯅꯠꯇ꯭ꯔꯣ? ꯀꯩꯗꯧꯕꯗꯒꯤ ꯇꯣꯛꯅꯔꯤꯅꯣ? ꯊꯧꯌꯥꯡꯕꯅ ꯑꯍꯦꯟꯕ ꯄꯥꯝꯗꯅ ꯂꯨꯁꯤꯒ ꯑꯣꯟꯁꯤꯟꯅꯈꯤꯕꯗꯒꯤ ꯅꯠꯇ꯭ꯔꯣ?" ꯊꯧꯌꯥꯡꯕ ꯍꯨꯜꯂꯛꯄꯗꯨꯗꯗꯤ ꯇꯤꯐꯦꯅꯤꯅ ꯍꯥꯏꯔꯛꯏ, "ꯑꯗꯨ ꯅꯠꯇꯦ, ꯂꯨꯁꯤꯅ ꯑꯩꯉꯣꯟꯗꯒꯤ ꯃꯥꯕꯨ ꯃꯨꯟꯈꯤꯕꯅꯤ꯫ ꯊꯧꯌꯥꯡꯕꯅ ꯑꯍꯦꯟꯕ ꯄꯥꯝꯕꯒꯤ ꯆꯠꯈꯤꯕ ꯅꯠꯇꯦ꯫ ꯋꯥꯗꯨ ꯑꯃꯠꯇ ꯅꯠꯇ꯭ꯔꯣ? ꯃꯥꯁꯨ ꯅꯪ ꯊꯥꯗꯣꯛꯂꯒ ꯂꯨꯁꯤ ꯌꯦꯡꯈ꯭ꯔꯤꯁꯦ ꯑꯍꯦꯟꯕ ꯄꯥꯝꯕꯒꯤꯅꯤ꯫ ꯀꯃꯥꯏꯅ ꯍꯥꯏꯔꯣꯏꯗꯣꯏꯅꯣ? ꯑꯩꯈꯣꯏꯒ ꯂꯨꯁꯤꯒꯗꯤ ꯃꯥꯟꯅꯕ ꯌꯥꯔꯣꯏ꯫ ꯐꯦꯃꯤꯂꯤꯗꯒꯤ ꯍꯧꯔꯒ ꯂꯣꯏꯅꯃꯛꯇ ꯑꯩꯈꯣꯏ ꯅꯈꯣꯏꯗꯒꯤ ꯍꯦꯟꯕ ꯉꯥꯛꯇꯅꯤ꯫ ꯍꯦꯟꯕꯗꯨꯅꯅꯤ ꯊꯧꯌꯥꯡꯕꯅ ꯆꯠꯈ꯭ꯔꯤꯁꯦ." ꯇꯤꯐꯦꯅꯤꯗꯨ ꯁꯥꯎꯅꯤꯡꯂꯦ, ꯈꯨꯝꯐꯝ ꯈꯪꯗ꯭ꯔꯦ꯫ ꯑꯅꯟꯅ ꯃꯈꯥ ꯇꯥꯔꯛꯏ, "ꯑꯗꯣ ꯃꯔꯨꯗꯤ ꯀꯩꯅꯣ? ꯑꯅꯤꯁꯦ ꯊꯨꯒꯥꯏꯕ ꯅꯠꯇ꯭ꯔꯥ? ꯅꯪꯁꯨ ꯅꯪꯒꯤ ꯊꯧꯌꯥꯡꯕꯁꯤ ꯂꯧꯖꯧ, ꯑꯗꯨꯒ ꯑꯩꯁꯨ ꯑꯩꯒꯤ ꯂꯨꯁꯤꯁꯤ ꯂꯧꯒꯦ." ꯇꯤꯐꯦꯅꯤꯗꯨ ꯑꯅꯟꯗ ꯃꯨꯟꯅ ꯌꯦꯡꯂꯛꯏ꯫ ꯑꯅꯟꯅ ꯑꯃꯨꯛꯀꯁꯨ ꯍꯥꯏꯖꯤꯜꯂꯛꯏ, "ꯇꯨꯃꯤꯟ ꯂꯩꯁꯤꯜꯂꯨꯅꯨ ꯀꯩꯗꯧꯒꯦ? ꯅꯍꯥꯟꯒꯤ ꯆꯔꯆꯀꯤ ꯃꯊꯛꯇ ꯑꯍꯤꯡꯗꯨꯗ ꯅꯣꯡꯉꯛꯇ ꯅꯪꯅ ꯃꯈꯣꯏ ꯑꯅꯤꯗ ꯆꯥꯛꯅ ꯌꯦꯡꯈꯤꯕꯗꯣ ꯅꯪ ꯅꯇꯣꯝꯇꯅ ꯌꯦꯡꯕꯅꯤ ꯈꯟꯕ꯭ꯔꯥ? ꯑꯩꯁꯨ ꯌꯥꯎꯔꯤꯕꯅꯤ꯫ ꯍꯦꯛ ꯍꯧꯕꯗꯒꯤ ꯑꯩꯅ ꯊꯧꯌꯥꯡꯕꯗ ꯑꯩ ꯂꯨꯁꯤꯁꯦ ꯄꯥꯝꯃꯤ ꯅꯨꯡꯁꯤ ꯍꯥꯏꯈꯤꯕꯅꯤ꯫ ꯑꯗꯨꯒ ꯌꯦꯡꯉꯣ, ꯃꯥꯅ ꯊꯑꯣꯏ ꯎꯁꯤꯠꯇꯅ ꯃꯥꯅ ꯇꯧꯔꯤꯁꯦ꯫ ꯍꯥꯟꯅꯗꯤ ꯆꯨꯝꯅ ꯁꯨꯝ ꯇꯤꯟꯅꯔꯤꯕ꯭ꯔꯥ ꯈꯟꯕꯅꯤ, ꯑꯗꯨꯕꯨ ꯅꯍꯥꯟꯒ ꯑꯍꯤꯡꯗꯨꯗꯒꯤ ꯃꯈꯣꯏꯅꯤ ꯇꯤꯟꯅꯕ ꯅꯠꯇꯦ ꯍꯥꯏꯁꯦ ꯑꯩꯅ ꯈꯪꯈꯤꯕꯅꯤ꯫ ꯃꯁꯤ ꯑꯉꯥꯡꯁꯦ ꯌꯥꯝ ꯐꯠꯇꯕ ꯃꯕꯨꯛ ꯂꯨꯕ ꯑꯉꯥꯡꯅꯤ." ꯊꯧꯌꯥꯡꯕꯗ ꯄꯉꯥꯡꯗ ꯉꯥꯡꯂꯛꯄꯗꯨꯗ ꯇꯥꯅꯤꯡꯗ꯭ꯔꯗꯨꯅ ꯇꯤꯐꯦꯅꯤꯅ ꯍꯥꯏꯔꯛꯏ, "ꯌꯥꯔꯦ, ꯅꯨꯄꯤꯁꯤꯗꯤ ꯀꯌꯥꯝ ꯐꯕꯅꯣ! ꯊꯥꯏꯅ ꯃꯃꯥꯡꯗꯒꯤ ꯑꯗꯨꯝ ꯊꯧꯌꯥꯡꯕ ꯀꯣꯏꯁꯦꯟ ꯁꯦꯟꯅꯔꯒ ꯂꯥꯛꯂꯕ ꯅꯨꯄꯤꯅꯤ꯫ ꯐꯖꯅ ꯃꯒꯨꯟ ꯈꯪꯉꯤ ꯑꯩꯅ꯫ ꯅꯨꯄꯤ ꯃꯥꯅ ꯀꯣꯏꯍꯧ ꯍꯧꯖꯤꯟꯕꯒꯤꯅꯤ ꯅꯨꯄꯥꯁꯤꯅ ꯌꯥꯔꯤꯁꯦ꯫ ꯗꯗꯥꯒꯤ ꯋꯥꯗꯨꯁꯨ ꯇꯥꯅꯤꯡꯗꯦ ꯑꯩ꯫ ꯅꯪꯒꯤꯁꯤꯅ ꯌꯥꯝ ꯐꯔꯕꯒꯤ ꯇꯥꯏꯞꯇ ꯉꯥꯡꯉꯛꯀꯅꯨ꯫ ꯑꯣꯍꯣ, ꯑꯗꯣ ꯑꯃꯕꯨ ꯑꯣꯏꯔꯦ ꯑꯃꯕꯨ ꯑꯣꯏꯔꯦ, ꯑꯩꯈꯣꯏꯅꯤ ꯆꯪꯗꯅ ꯑꯁꯤ ꯀꯥꯏꯅꯍꯟꯕꯗꯤ ꯌꯥꯏꯗꯅ." ꯇꯤꯐꯦꯅꯤꯅ ꯁꯠ ꯈꯨꯝꯂꯛꯏ, "ꯑꯗꯨꯒꯤꯗꯤ ꯌꯥꯝ ꯂꯥꯏ꯫ ꯑꯅꯤꯁꯦ ꯍꯥꯟꯅꯗꯒꯤ ꯃꯈꯣꯏꯅꯤꯒꯤ ꯃꯔꯛꯇ ꯗꯥꯛꯐꯝ ꯑꯆꯧꯕ ꯑꯃ ꯂꯩꯕꯅꯤ꯫ ꯃꯗꯨꯗ ꯍꯨ ꯍꯥꯞꯆꯤꯟꯕꯗ ꯈꯨꯗꯛꯇ ꯇꯠꯅꯔꯛꯀꯅꯤ." ꯑꯅꯟꯅ ꯈꯪꯅꯤꯡꯂꯗꯨꯅ ꯍꯪꯂꯛꯏ, "ꯀꯔꯤ ꯗꯥꯛꯐꯝꯅꯣ ꯍꯥꯏꯔꯤꯁꯤꯕꯣ?" ꯑꯅꯟꯒꯤ ꯋꯥꯍꯪꯗꯨ ꯇꯥꯔꯒ ꯇꯤꯐꯦꯅꯤꯗꯨ ꯑꯈꯥꯕ ꯃꯤꯅꯣꯛ ꯑꯃ ꯅꯣꯛꯂꯛꯏ꯫ ꯁꯣꯝꯗꯅ ꯕꯔꯊꯗꯦ ꯄꯥꯔꯇꯤꯗꯨ ꯕꯣꯔꯤꯡ ꯑꯣꯏꯔꯛꯏ ꯍꯥꯏꯅꯔꯛꯇꯨꯅ ꯀꯣꯂꯦꯖ ꯀꯥꯡꯕꯨ ꯇꯔꯦꯠꯇꯨ ꯇꯦꯔꯦꯁꯇ ꯄꯨꯂꯞ ꯀꯥꯈꯠꯂꯛꯂꯤ꯫ ꯇꯤꯐꯦꯅꯤꯗꯤ ꯑꯅꯟꯒ ꯀꯟꯅ ꯉꯥꯡꯅꯔꯤꯉꯩ ꯌꯥꯎꯍꯧꯗ꯭ꯔꯦ꯫ ꯃꯊꯛ ꯌꯧꯔꯛꯂꯕꯗ ꯖꯨꯂꯤꯅ ꯍꯥꯏꯔꯛꯏ, "ꯉꯁꯤꯃꯨꯛ ꯕꯣꯔꯤꯡ ꯆꯨꯕ ꯅꯨꯃꯤꯠ ꯂꯩꯇꯦ꯫ ꯍꯅꯨꯕ ꯍꯅꯨꯕꯤ ꯃꯌꯥꯝꯗꯨꯒ ꯀꯣꯛꯀ ꯉꯥꯎꯏ꯫ ꯅꯍꯥꯟꯃꯨꯛ ꯈꯠꯅꯈꯤꯕ ꯅꯨꯄꯤꯗꯨꯁꯨ ꯑꯗꯨꯝ ꯂꯥꯛꯏꯅꯦ ꯃꯗꯨꯁꯨ." ꯁꯣꯅꯤꯅ ꯈꯨꯝꯂꯛꯏ, "ꯕꯔꯊꯗꯦ ꯕꯣꯏꯒꯤ ꯃꯃꯥꯟꯅꯕꯅꯤ ꯀꯩꯅꯣ꯫
Is, boy, baden kal hayo bima. Julie na kumlakpani, Sony na hari. Ay di, apambang kalama, yahuri dudi. Ama, AII, MS na po ba niya na, masatanan-tanan mama yahuri do. Mayri na kangay hari. Nangi kufing dugal, tawiro no bima. Bima sado, aremba na bera ka na ni. Sony na, gamla tamli basing dudagi. Dahito matsama lagtok-laga, mayri na tong lai. Mayam na punan ng lai, mayri na amok kaso, hanjin na rai. Toto, adoy mihul duda, karino hay banida. Nang di, yen nga no, oksa gumakakpa, migilay gadong ni. Mayri nang usitrira. Hayraga, Sony na, mayri mo kay tanta na raga purakli. Mayam duso, wanta kay nulakli. Chingkay na hay rai. Tawyang baga Lucy ka na, karam ka na no. Barto laktoy se. Lucina, nung laga kumlai. Kayo na nagsu, wali kay doge. Hinjila ano yam na. Tawyang mana, Lucina kang nying lagay rai. Is, ay na de, yam tunuhong nung lasira kalikan sila. Nang namuk tangdarak laba. Tawyang mana harak nido, aseng mo oy raboy ning duna. Lucisu, mangon na ying lagay rai. Aseng mo ay budi yay. Nang na, nangi career krasim kini hay bagi hay bani. Pare, hongduk lasi dudi. Graduation sek loy baga. Chingkay, bartol kuy roy dudi. Tawyang mana noktuk lagay ri. Aday di, ay koy sar hiri mana. Bikyari amada isa thazara harak bagi sindudi. Lucina, tawyang naset tar gay ri. Adamay na harak ano, yamay na di. Papagro na nanusini siya. Chingkay na nok laga, makata ri. Handak zahi sina, sumaya nung tigi, tinangang na basidi. Lucila doon ni ko, ikaw isa. Ngan ba na siya As, kita ingnilay si kay doge. Kok saba, emotional oy bawang ka ni, na nanganglisi. Awoy ba? Julie na kumlak pa ni. So nidi, pukning nawagat tambay ba nati, patay sila Di finis di, kok laikat berganam tawi ko. Basta, bira may kakay, nati. Matawyang basi, pamdre na. Moy rites tuga, layura ba nantro? Hagsik na manamok, mamit man na isumsum jisi. Kay ginuhay ba nida? Ngan ba, natupa silo, natra da isawar ka ni. Ngan ba nagkanglaw-law rai? Chatlo ada, kanay na tuno. Bada na ang gatawbira ka no? Ito di ba kangaroy? Paringay da na, kana na su ito ni haibida ba? Ado ga hujik, natpo tarak-trakan si da na, ito ni. Pampunin dra di, ado gumudahar ka no? May nupado ka, tuk na rabas diba? Lucina, kang tatalagay rai. Masayaw da ba migi maramda, wari sana kumsi. Taning di, saning laga na, masasupuro o, ado ka mamang dangango. Sony na kumlai. Yaw ba yaw da ba, jamanay. Mayaw di na sana ba na di, hausik sarisi, ningsing lang pagini. Hausik makakalalaso, ay di dari ka dumhang ni. Nang nagkukja abrana. Hanaga, sukman manadre, mahausikan. Tawyang badi, wamadjat amadangang jadi, duminadum laysay. Sunina, makamuk katari. Nahansu, camping daw bada, nang hanjilag na bada. Masu, nung to da toki bani. Nang nadsangag pagi, minat mga muki mamangda, majang na Pumchocho laga. Aduga, kaday da chatluy no hangaga. Nung to da, toilet chatluy hari. Oh, ado numito, tumo susuk ayadi, ado pamaglay ba do? Ay di, atay day kaya bukande, ado numito di, ay dasay nagkiba mo yaw silak labani. Julie na harik pa ni, Mayrina, pakatlado na, kangangang lai. Lai ko ang narjalo, hay kumlada na, kay naman itaw daw masi. Chatak pagi kumbado da so, pamit mo na pungangang laga, saw ba daw na tawag galerami. Ay na, chatak lubra na hanglo ba da, ay kusida. Sa sablo hay silam nagasakri ni. Gloves upang bagi ay pabani ko. Normal lama, inat at tabadaw na tawi masi. Mayam do, wasungang narambadagi. Chingkay na, kang pre kang duna. Kang lawlawrak pa duda. Mayam do su, loy na kang pre kang li. Chingkay na, tereski tong room dogi. Ying laga kang ay harai. Difini, nang mungaw bro. Ladi la ay kuli na, makol tok narak bayadro. Halagi haro, koy nuni. Tifini do, lep laga layran ba do, mayam do suloy na uri, tifini na hanglai. Kanabuno, normal tadi hay siba.
ꯉꯥꯟꯕꯅ ꯅꯣꯛꯁꯤꯟꯅꯔꯒ ꯈꯪꯈꯨꯝ ꯈꯨꯝꯂꯛꯏ꯫ ꯑꯁ ꯑꯩꯁꯦ ꯅꯣꯔꯃꯦꯜ ꯅꯠꯇꯦꯌꯦ, ꯃꯣꯏ ꯃꯌꯥꯝꯅ ꯗꯥꯟꯁ ꯇꯧ ꯍꯩꯇꯕꯒꯤ꯫ ꯁꯣꯅꯤꯅ ꯈꯪꯉꯥꯏ ꯍꯥꯏꯒꯦ ꯇꯧꯔꯛꯏ꯫ ꯀꯩꯗꯧꯑꯣꯏꯗꯕ? ꯃꯥꯒꯤ ꯋꯥꯗꯨ ꯂꯣꯏꯗ꯭ꯔꯤ ꯃꯩꯔꯤꯅ ꯁꯣꯅꯤꯒꯤ ꯃꯆꯤꯟ ꯃꯦꯟꯈ꯭ꯔꯦ ꯑꯗꯨꯒ ꯍꯥꯏꯔꯛꯏ꯫ ꯏꯕꯦꯝꯃ ꯇꯣꯛꯑꯣ ꯌꯥꯔꯦ ꯅꯪ ꯑꯃ꯫ ꯇꯤꯐꯤꯅꯤꯗꯨ ꯃꯌꯥꯝ ꯃꯔꯛꯇꯨꯗ ꯆꯪꯁꯤꯜꯂꯛꯂꯦ꯫ ꯂꯨꯁꯤꯒ ꯊꯧꯌꯥꯡꯕꯒ ꯃꯈꯨꯠ ꯁꯝꯅꯗꯨꯅ ꯇꯦꯔꯦꯁꯀꯤ ꯋꯥꯜ ꯑꯗꯨꯗ ꯉꯥꯊꯔꯒ ꯂꯦꯞꯄꯗꯨꯗ ꯃꯨꯟꯅ ꯑꯃꯨꯛꯇꯪ ꯌꯦꯡꯂꯛꯏ꯫ ꯂꯨꯁꯤꯅ ꯌꯦꯡꯂꯛꯄꯗꯨꯗ ꯍꯩꯅꯗ꯭ꯔꯗꯨꯅ ꯃꯈꯨꯠꯇꯨ ꯁꯠꯇꯣꯛꯀꯦ ꯇꯧꯕꯗ ꯊꯧꯌꯥꯡꯕꯅ ꯑꯃꯨꯛꯀ ꯍꯦꯟꯅ ꯈꯪꯄꯥꯏ ꯄꯥꯏꯁꯤꯟꯈ꯭ꯔꯦ꯫ ꯂꯨꯁꯤꯗꯨ ꯊꯧꯌꯥꯡꯕꯗ ꯍꯥꯏꯐꯦꯠ ꯌꯦꯡꯂꯝꯂꯒ ꯃꯃꯥꯏꯗꯨ ꯑꯣꯟꯊꯣꯛꯈ꯭ꯔꯦ꯫ ꯇꯤꯐꯤꯅꯤꯅ ꯅꯣꯛꯃꯤ ꯅꯣꯛꯃꯤ ꯍꯥꯏꯔꯛꯏ꯫ ꯃꯌꯥꯝ ꯃꯈꯥꯗ ꯂꯣꯏꯅ ꯂꯩꯍꯧꯏ, ꯅꯈꯣꯏꯅ ꯁꯤꯗ ꯀꯩꯗꯧꯔꯤꯕ? ꯑꯩꯁꯨ ꯍꯧꯔꯝꯗꯦ꯫ ꯉꯁꯥꯏꯈꯩ ꯁꯥꯟꯅꯈ꯭ꯔꯤꯕ ꯋꯥꯔꯤꯁꯤꯡꯗꯨꯗ ꯈꯔ ꯀꯤꯒꯟꯕꯁꯤꯡꯈꯩꯗꯤ ꯇꯤꯐꯤꯅꯤꯁꯤ ꯀꯤꯔꯤ, ꯑꯗꯨꯅ ꯃꯥꯁꯨ ꯅꯣꯛꯁꯤꯟꯅꯔꯒ ꯈꯨꯝꯂꯛꯏ꯫ ꯃꯌꯥꯝ ꯃꯔꯛꯇꯨꯗ ꯐꯨꯟꯒꯠꯂꯦꯅ ꯁꯨꯝ ꯀꯥꯈꯠꯂꯛꯄꯅꯤ, ꯅꯪꯕꯨ ꯀꯗꯥꯏꯗ ꯂꯩꯔꯨꯒꯦ? ꯑꯩꯈꯣꯏ ꯅꯪ ꯊꯤꯔꯝꯕꯅꯤ, ꯂꯩꯍꯧꯗꯕ꯫ ꯇꯤꯐꯤꯅꯤꯅ ꯆꯪꯁꯤꯜꯂꯛꯂꯒ ꯆꯤꯡꯈꯩꯗ ꯌꯦꯡꯂꯒ ꯅꯣꯛꯃꯤ ꯅꯣꯛꯃꯤ ꯇꯧꯔꯒ ꯑꯃꯨꯛ ꯍꯥꯏꯔꯛꯏ꯫ ꯆꯨꯝꯃꯕꯣ? ꯅꯣꯏꯕꯨ ꯑꯩ ꯊꯤꯔꯝꯕ꯭ꯔꯣ? ꯁꯣꯅꯤꯅ ꯁꯥꯎꯅꯤꯡꯂꯗꯨꯅ ꯈꯪꯉꯥꯏ ꯍꯥꯏꯔꯛꯏ꯫ ꯅꯪꯕꯨ ꯀꯥꯏꯗ ꯂꯩꯔꯤꯅꯣ? ꯑꯩꯈꯣꯏ ꯃꯌꯥꯝ ꯑꯗꯨꯝ ꯄꯨꯟꯅ ꯂꯩꯔꯤꯁꯤꯅꯤ, ꯅꯪꯅ ꯅꯇꯣꯝꯇ ꯇꯣꯉꯥꯟ ꯇꯣꯉꯥꯟꯅ ꯑꯗꯨꯝ ꯂꯩꯔꯤ, ꯑꯗꯨꯒ ꯑꯃꯨꯛ ꯍꯧꯔꯝꯃꯤꯒ ꯍꯧꯔꯝꯗꯦꯒ꯫ ꯁꯤꯗ ꯂꯩꯔꯤ ꯃꯌꯥꯝꯁꯦ ꯑꯃꯠꯇ ꯍꯧꯅꯕ ꯅꯠꯇꯦ, ꯄꯨꯟꯅ ꯂꯩꯔꯒ ꯆꯠꯂꯁꯤ ꯍꯥꯏꯅꯔꯀꯥꯟꯗ ꯄꯨꯂꯞ ꯑꯗꯨꯝ ꯂꯥꯛꯄꯅꯤ꯫ ꯋꯥꯗꯨ ꯀꯟꯈꯠꯅꯔꯛꯀꯗꯧꯔꯦ ꯈꯟꯗꯨꯅ ꯂꯨꯁꯤꯅ ꯍꯥꯏꯔꯛꯏ꯫ ꯇꯤꯐꯤꯅꯤ, ꯅꯪꯒꯤ ꯕꯥꯠꯔꯨꯝꯒꯤ ꯏꯁꯤꯡ ꯐꯖꯅ ꯇꯥꯗꯦ ꯍꯥꯏꯕꯗꯣ ꯐꯖꯅ ꯇꯥꯔꯕ ꯅꯠꯇ꯭ꯔꯣ? ꯇꯥꯔꯦ ꯍꯥꯏꯔꯒ ꯄ꯭ꯔꯞ ꯄ꯭ꯔꯞ ꯂꯥꯛꯂꯒ ꯊꯧꯌꯥꯡꯕꯒꯤ ꯅꯥꯀꯟꯗꯨꯗ ꯑꯃꯨꯛ ꯂꯦꯞꯁꯤꯟꯈ꯭ꯔꯤ꯫ ꯂꯨꯁꯤꯁꯨ ꯐꯅꯌꯥꯝꯗꯤ ꯇꯤꯐꯤꯅꯤꯗꯒꯤ ꯊꯧꯌꯥꯡꯕꯕꯨ ꯀꯟꯊꯣꯛꯅꯕ ꯍꯣꯠꯅꯕꯅꯤ, ꯑꯗꯨꯕꯨ ꯇꯤꯐꯤꯅꯤꯒꯤ ꯃꯥꯏꯁꯤꯅ ꯍꯦꯟꯅ ꯁꯥꯊꯤꯅ ꯀꯟꯕ ꯍꯦꯟꯖꯤꯜꯂꯛꯄꯁꯤꯗ ꯃꯥ ꯑꯣꯏꯅ ꯏꯀꯥꯏꯔꯛꯂꯤ, ꯑꯗꯨꯅ ꯃꯥ ꯋꯥꯁꯨ ꯉꯥꯡꯗ꯭ꯔꯤ, ꯀꯔꯤꯃꯠꯇ ꯇꯧꯗ꯭ꯔꯤ꯫ ꯂꯦꯞꯄꯗꯨꯗꯒꯤ ꯍꯦꯟꯖꯤꯜꯂꯛꯇꯨꯅ ꯊꯧꯌꯥꯡꯕꯒꯤ ꯇꯤ ꯁꯥꯔꯠ ꯂꯤꯠꯄꯗꯨꯗ ꯎꯔꯤꯕ ꯗꯥꯛꯇꯨꯗ ꯄꯥꯏꯔꯒ ꯍꯥꯏꯔꯛꯏ꯫ ꯅꯪꯒꯤ ꯗꯥꯛꯁꯤ ꯈꯔ ꯈꯔꯗꯤ ꯁꯨꯝ ꯀꯣꯛꯂꯛꯑꯦꯀꯣ ꯊꯧꯌꯥꯡꯕ꯫ ꯀꯅꯥꯒꯤ ꯂꯩꯔꯤꯕ ꯃꯌꯥꯝꯗꯨ ꯋꯥ ꯂꯥꯡꯒ ꯑꯃꯠꯇ ꯉꯥꯡꯐꯝ ꯈꯪꯈꯤꯗ꯭ꯔꯤ꯫ ꯆꯞ ꯌꯨꯡꯅ ꯇꯤꯐꯤꯅꯤꯒꯤ ꯃꯇꯧꯗꯨꯗ ꯂꯣꯏꯅ ꯌꯦꯡꯂꯛꯂꯤ꯫ ꯃꯈꯣꯏ ꯃꯌꯥꯝꯅ ꯉꯁꯥꯏꯗꯒꯤ ꯉꯥꯡꯅꯔꯤꯕ ꯃꯌꯥꯝꯗꯨ ꯈꯨꯝꯗꯕꯒꯤ ꯋꯥꯅꯤ, ꯇꯤꯐꯤꯅꯤꯒꯤ ꯀ꯭ꯔꯦꯖꯤꯅꯦꯁꯁꯤꯗꯤ ꯊꯧꯌꯥꯡꯕ ꯃꯁꯥꯅ ꯏꯈꯪ ꯈꯪꯂꯤꯕꯅꯤ꯫ ꯊꯧꯌꯥꯡꯕꯅ ꯈꯨꯝꯂꯛꯏ꯫ ꯍꯟꯊꯔꯕꯅꯤ ꯇꯤꯐꯤꯅꯤ ꯍꯥꯏꯔꯒ ꯋꯥꯜꯗ ꯉꯥꯊꯔ ꯂꯦꯞꯂꯝꯕꯗꯒꯤ ꯍꯟꯗꯣꯛꯈ꯭ꯔꯒ ꯂꯨꯁꯤꯒꯤ ꯃꯃꯥꯡ ꯆꯞ ꯆꯥꯅ ꯑꯣꯟꯁꯤꯜꯂꯒ ꯂꯦꯞꯂꯒ ꯍꯥꯏꯔꯛꯏ꯫ ꯅꯣꯡꯁꯤ ꯇꯥꯗꯣꯏꯔꯥ ꯀꯩꯅꯣꯝ ꯇꯧꯔꯛꯂꯤ ꯇꯧꯔꯤꯁꯦ, ꯉꯁꯤꯗꯤ ꯆꯣꯠꯂꯁꯤ ꯍꯥꯏꯕ꯭ꯔꯣ ꯃꯌꯥꯝ? ꯗꯦꯜꯂꯤꯒꯤ ꯔꯦꯟꯁꯦ ꯑꯩꯈꯣꯏ ꯑꯃꯨꯛꯇ ꯑꯦꯟꯖꯣꯏ ꯇꯧꯗ꯭ꯔꯤ, ꯂꯣꯛꯄꯨꯗꯤ ꯈꯔ ꯊꯨꯡ ꯃꯥꯜꯂꯤ, ꯎꯐꯨꯜ ꯋꯥꯏꯐꯨꯜ ꯈꯔ ꯌꯥꯎꯕꯅꯤꯅ꯫ ꯉꯥꯟꯕꯅ ꯈꯨꯝꯂꯛꯏ꯫ ꯅꯪꯉꯣꯟꯗꯒꯤ ꯐꯤꯔꯣꯜ ꯑꯀꯪꯕ ꯋꯥꯏꯍꯟꯅꯤ ꯍꯥꯏꯔꯗꯤ ꯌꯥꯏꯅꯦ, ꯃꯟꯗꯦꯗ ꯀꯣꯂꯦꯖꯇ ꯄꯨꯔꯛꯀꯦ꯫ ꯑꯄꯥꯝ ꯑꯄꯥꯝ ꯈꯟꯖꯧ ꯏꯕꯨꯡꯉꯣ, ꯑꯗꯨꯒꯤꯗꯤ꯫ ꯊꯧꯌꯥꯡꯕꯅ ꯅꯣꯛꯂꯒ ꯈꯨꯝꯂꯛꯄꯅꯤ꯫ ꯂꯨꯁꯤꯅ ꯊꯧꯌꯥꯡꯕꯒꯤ ꯋꯥꯗꯨ ꯌꯥꯅꯤꯡꯗ꯭ꯔꯗꯨꯅ ꯍꯥꯏꯔꯛꯏ꯫ ꯌꯥꯔꯣꯏꯍꯦ, ꯀꯥꯏꯗꯩꯅꯣ? ꯅꯪꯒꯤ ꯑꯁꯣꯛꯄꯁꯤꯡꯁꯦ ꯏꯁꯤꯡ ꯐꯠꯇꯕ ꯊꯦꯡꯕ ꯌꯥꯗ꯭ꯔꯤꯗꯨꯗꯤ꯫ ꯅꯣꯡ ꯐꯥꯗꯣꯛꯄꯨ ꯀꯩꯗꯧꯒꯦ? ꯅꯪ ꯅꯣꯡ ꯌꯥꯝ ꯄꯥꯝꯃꯤꯗꯨꯗꯤ꯫ ꯑꯩ ꯄꯥꯝꯃꯁꯨ ꯅꯪꯗꯤ ꯌꯥꯗꯦ꯫ ꯅꯍꯥꯟ ꯑꯍꯤꯡꯗꯨꯗꯕꯨ ꯋꯥꯇꯔ ꯄ꯭ꯔꯨꯐ ꯖꯦꯀꯦꯠ ꯂꯤꯠꯄꯒꯤ ꯇꯧꯕꯅꯤ, ꯍꯧꯖꯤꯛꯁꯨ ꯑꯗꯨ ꯑꯩ ꯂꯧꯕꯤꯔꯨꯒꯦ, ꯅꯪ ꯔꯦꯟ ꯑꯦꯟꯖꯣꯏ ꯇꯧꯕ ꯄꯥꯝꯃꯗꯤ꯫ ꯍꯥꯏꯕꯒ ꯇꯧꯕꯒ ꯅꯣꯡꯗꯨꯁꯨ ꯇꯥꯊꯔꯛꯂꯤ꯫ ꯊꯧꯌꯥꯡꯕꯅ ꯂꯨꯁꯤꯕꯨ ꯈꯥꯝꯂꯒ ꯍꯥꯏꯔꯛꯏ꯫ ꯅꯪꯒꯤꯗꯃꯛꯇꯗꯤ ꯂꯣꯏꯅꯃꯛ ꯉꯝꯃꯤ, ꯃꯍꯤꯛꯁꯨ ꯃꯥꯌꯣꯛꯅꯕ ꯉꯝꯃꯤ꯫ ꯃꯌꯥꯝꯗꯨꯅ ꯅꯣꯛꯂꯒ ꯂꯛꯅꯔꯛꯏ꯫ ꯑꯣ, ꯗꯥꯏꯂꯣꯒꯁꯤꯡꯁꯦ ꯃꯩ ꯆꯠꯂꯤ, ꯂꯩꯖꯗꯕ ꯑꯩꯈꯣꯏꯗꯤ ꯁꯛꯑꯦꯀꯣ꯫ ꯃꯌꯥꯝꯗꯨ ꯂꯣꯏꯅ ꯍꯔꯥꯎ ꯅꯨꯡꯉꯥꯏꯅ ꯅꯣꯡ ꯃꯔꯛꯇꯨꯗ ꯂꯥꯡꯅꯔꯛꯂꯤ꯫ ꯇꯤꯐꯤꯅꯤ ꯃꯊꯟꯇꯅꯤ ꯋꯥꯜꯗꯨꯗ ꯉꯥꯊꯗꯨꯅ ꯃꯈꯨꯠ ꯑꯅꯤꯗꯨ ꯊꯕꯛ ꯃꯄꯥꯗ ꯄꯨꯟꯁꯤꯟꯗꯨꯅ ꯂꯦꯞꯂꯒ ꯂꯨꯁꯤꯒ ꯊꯧꯌꯥꯡꯕꯒꯗ ꯌꯦꯡꯗꯨꯅ ꯂꯩꯔꯤꯕꯁꯤ꯫ ꯅꯣꯡ ꯃꯔꯛꯇꯨꯗ ꯔꯤꯜꯁ ꯃꯆꯥ ꯑꯃ ꯑꯅꯤ ꯈꯛꯇ ꯅꯝꯃꯨ ꯍꯥꯏꯗꯨꯅ ꯁꯣꯅꯤꯅ ꯇꯛꯄꯗꯒꯤ ꯂꯨꯁꯤꯒ ꯊꯧꯌꯥꯡꯕꯒꯗꯨ ꯕꯣꯜ ꯗꯥꯟꯁ ꯃꯇꯦꯛ ꯑꯃꯁꯨ ꯅꯝꯂꯤ꯫ ꯃꯌꯥꯝꯗꯨꯅ ꯍꯔꯥꯎ ꯍꯔꯥꯎ ꯑꯦꯟꯖꯣꯏ ꯀꯟꯅ ꯇꯧꯔꯤꯉꯩ ꯆꯤꯡꯈꯩꯗꯤ ꯇꯤꯐꯤꯅꯤꯗ ꯌꯦꯡꯂꯛꯏ꯫ ꯇꯤꯐꯤꯅꯤꯗꯨ ꯅꯣꯡ ꯋꯥ ꯋꯥ ꯇꯥꯕꯗꯨꯗ ꯃꯁꯝ ꯀꯥꯇꯨ ꯑꯃꯗ ꯁꯦꯝꯖꯤꯟꯗꯦ꯫ ꯃꯃꯤꯠꯇꯨ ꯈꯥꯅ ꯂꯨꯁꯤꯗ ꯑꯃꯨꯛ ꯌꯦꯡ, ꯁꯣꯅꯤꯗ ꯑꯃꯨꯛ ꯌꯦꯡ, ꯖꯨꯂꯤꯗ ꯑꯃꯨꯛ ꯌꯦꯡ ꯇꯧꯔꯤ꯫ ꯃꯤꯠꯌꯦꯡꯗꯨ ꯎꯕꯗ ꯆꯤꯡꯈꯩꯗꯤ ꯀꯣꯛ ꯉꯥꯎꯔꯤ꯫ ꯐꯣꯟꯗꯨ ꯄꯨꯊꯣꯛꯂꯒ ꯃꯥ ꯇꯤꯐꯤꯅꯤꯒꯤ ꯃꯁꯛꯇꯨ ꯐꯣꯇꯣ ꯑꯃꯅꯤ ꯀꯥꯞꯂꯛꯏ꯫ ꯑꯗꯨꯗꯒꯤ ꯃꯩꯔꯤꯗ ꯀꯛ ꯊꯤꯟꯗꯨꯅ ꯇꯤꯐꯤꯅꯤꯗ ꯌꯦꯡꯉꯨ ꯑꯃꯨꯛ ꯍꯥꯏꯔꯛꯏ꯫ ꯃꯩꯔꯤꯗꯤ ꯈꯔꯒ ꯃꯤꯠꯀꯤ ꯂꯥꯏꯈꯤꯗꯕꯒ ꯇꯞꯅ ꯍꯥꯏꯔꯛꯏ꯫ ꯀꯔꯤꯅꯣ ꯑꯁꯤꯅ ꯇꯧꯔꯤꯁꯤꯅ?
Chingkaisu lona dum kumlai. Khangdre ai hingchabina mi jaramda du ngai tawrsi. Mairidu Tifini ki manakta changsilaklaga hairei. Tifini, aikoinisu dance masama tawsilao. Mayamsu loin tongnakri. Hairaga makut paiduna singi tawbada Tifini na mairigi mamaiduda set launa mapangal fudo kai thazilai. Mayamdu chap loina lepna duna yenglai. Sonina khangai hairei. Kaino tongnaridubo? Atopa ma oiradi situation adu yam awkward oiduna haifam tawfam khangnaroidongni adubu aduk lukraba tanjaduda Tifini na amu nokmi tawrei adu gairei. Aise sumaina khangai khanjin tawrakpada khangprek khangbagi anaba ma leibani. Mairina khangpai pairakpaduda khanghautuna thakibani. Mairi nang saunghi ai soikibani. Hairaga thawyangbada amuk yenglai Tifini du. Mairidu kari khumgadabano haiba phawba gyan mangli adu bairei. Kaishu kaidida soibabu haibagi wani nabadi masado tarang chatlabani. Tifini na mairigi makutu pairaga amuk hairei. Dance tawse hari natra lau tawse mayam kaidongnarige soikibani haridana. Karino ma haifet khanarasu mayamdo magi da amuk mai onsinakre. Adugumba tanjaduda Tifini na mairida tapnairei. Mathong maram khangdana aingonda amuk hana pairakano natradi nangna taijari khango. Mairidu Tifini ki masakdu yenglubada masado tu chungkre